ꯃꯌꯥꯝꯁꯤꯗꯤ ꯑꯩꯒꯤ ꯅꯨꯡꯁꯤꯕ ꯁꯕꯁꯀ꯭ꯔꯥꯏꯕꯔ ꯑꯃꯅ ꯉꯥꯍꯩ ꯆꯥꯕꯤꯔꯣ ꯍꯥꯏꯕꯗꯣ ꯉꯥꯍꯩ ꯂꯩꯔꯦ ꯉꯥꯍꯩ ꯑꯗꯨꯒ ꯁꯤꯁꯤꯅ ꯍꯋꯥꯏ ꯄꯤꯔꯣꯝꯕꯅꯤ ꯑꯗꯨꯒ ꯁꯤꯗꯅ ꯇꯤꯜꯍꯧ ꯁꯅꯪ ꯂꯩꯔꯦ ꯑꯗꯨ ꯃꯌꯥꯝ ꯍꯧꯅ ꯇꯧꯔꯁꯤꯀꯣ ꯕꯥ ꯄꯥꯡ ꯁꯥꯏꯍꯦ hawai ba luôn rồi lộn liều kìa lợn to khó là đấy luôn đấy luồng gà thôi ạ này vì hồi buộc kẹp xuống như thế tàu 마게 마루죠 짜네 맛있다 가오 봐봐 qua cái lấy thế
ꯁꯤꯅ ꯌꯥꯝ ꯍꯥꯎꯋꯤ ꯑꯩꯈꯣꯏꯒꯤ ꯃꯥꯒꯤ ꯃꯊꯥꯒꯤ ꯗꯟꯗ ꯂꯥꯎꯕꯗꯣ ꯆꯨꯝꯕꯗꯤ ꯐꯖꯅ ꯍꯥꯎꯔꯦ ꯉꯁꯤꯗꯤ ꯉꯥꯍꯩꯁꯦ ꯑꯗꯨꯒ ꯏꯔꯣꯝꯕꯁꯤꯁꯨ ꯐꯖꯅ ꯍꯥꯎꯔꯦ ꯑꯗꯨ ꯃꯌꯥꯝ ꯁꯤ ꯃꯇꯥꯡ ꯍꯥꯏꯕ ꯁꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ ꯑꯗꯣ ꯂꯥꯏꯛ ꯁꯕꯁꯀ꯭ꯔꯥꯏꯕ ꯀꯃꯦꯟ ꯇꯧꯁꯟꯕꯤꯔꯝꯃꯣ ꯕꯥꯏ ꯕꯥꯏ